ꯑꯃꯅꯤ꯫ ꯒꯥꯔꯤ ꯐ꯭ꯔꯤꯒꯤ ꯄꯤꯕꯤꯒꯅꯨ꯫ ꯇꯤꯝꯗꯤ ꯁꯣꯝꯗ ꯄꯨꯈ꯭ꯔꯣ, ꯍꯥꯏꯗꯤ꯫ ꯆꯠꯂꯣ꯫ ꯑꯩꯁꯦ ꯑꯩꯈꯣꯏ ꯄꯥꯏꯔꯦ꯫ ꯐꯖꯩ, ꯐꯖꯩ, ꯐꯖꯩ꯫ ꯍꯧꯖꯤꯛꯁꯦ ꯑꯩꯈꯣꯏꯒꯤ ꯇꯤꯁꯨꯁꯨ ꯆꯪꯗꯕ ꯌꯥꯀꯥ ꯆꯪꯗꯕ ꯌꯥꯗꯦ ꯍꯥꯏꯕ ꯃꯑꯣꯡꯗꯅꯤ ꯁꯥꯟꯅꯔꯤꯁꯦ꯫ ꯑꯗꯨꯕꯨ ꯃꯩꯅꯤ ꯆꯪꯉꯤꯁꯦ꯫ ꯃꯩꯆꯥ ꯐꯨꯠꯕꯣꯜ꯫ ꯃꯁꯤꯒꯤ ꯕꯣꯜꯒꯤ ꯃꯃꯤꯡ ꯃꯩꯆꯥ ꯐꯨꯠꯕꯣꯜ꯫ ꯆꯪꯉꯦ! ꯀꯅꯥꯅꯣ ꯇꯧꯗꯣꯏꯁꯦ? ꯅꯕꯥꯅꯤ ꯀꯔꯤ ꯂꯩꯕ ꯀꯩꯅꯣ? ꯀꯖꯤ, ꯀꯖꯤ꯫ ꯐꯖꯩ, ꯐꯖꯩ, ꯅꯕꯥꯅꯤ ꯍꯧꯖꯤꯛꯀꯤꯗꯣ, ꯍꯧꯖꯤꯛꯀꯤꯗꯣ ꯑꯩꯈꯣꯏꯒꯤ ꯆꯃꯝꯅꯕ ꯇꯧꯕꯤꯒꯅꯨ꯫ ꯃꯕꯥꯅꯤꯁꯦ ꯑꯃꯅ ꯀꯥꯎꯗꯣꯏꯔꯥ ꯈꯪꯗꯕ, ꯑꯃꯅ ꯀꯥꯎꯗꯣꯏꯔꯥ ꯈꯪꯗꯕ, ꯑꯗꯨꯒꯤ ꯀꯟꯐ꯭ꯌꯨꯁ ꯂꯩꯕꯅꯦ꯫ ꯍꯜꯂꯣ꯫ ꯈꯣꯡꯗꯗꯤ ꯀꯥꯎꯁꯤꯟꯅꯒꯅꯨ꯫ ꯁꯣꯏ ꯁꯣꯏ ꯁꯥ ꯂꯥꯡꯅꯕꯤꯗꯤ ꯀꯥꯎꯒꯅꯨ꯫ ꯂꯝꯕꯤ ꯌꯥꯝ ꯊꯣꯛꯂꯛꯇꯦ꯫ ꯍꯥ? ꯑꯩꯈꯣꯏꯒꯤ ꯅꯝꯕꯔ 6ꯇ ꯅꯝꯕꯔ 11ꯗ ꯑꯃꯨꯛ ꯄꯤꯁꯜꯂꯛꯏ꯫ ꯐꯖꯩ, ꯐꯖꯩ, ꯐꯖꯩ꯫ ꯆꯦꯜꯂꯨꯅꯦ, ꯀꯩꯅꯣ ꯑꯃ꯫ ꯀꯩꯅꯣ, ꯀꯤꯟꯅ ꯊꯤꯜꯂꯝꯃꯦ꯫ ꯅꯃꯥꯏꯗ ꯀꯤꯟꯅ, ꯅꯃꯥꯏꯗ ꯀꯤꯟꯅ, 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 ꯅꯠꯇꯦ꯫ ꯅꯝꯕꯔ 5ꯅ, ꯅꯝꯕꯔ 5ꯅ, ꯀꯩꯅꯣ ꯇꯧꯔꯤꯁꯤꯕꯣ? ꯅꯝꯗꯅ ꯀꯤꯟꯅ ꯊꯤꯟꯖꯜꯂꯤꯅꯦ꯫ ꯀꯤꯟꯅ ꯊꯤꯟꯅ ꯀꯤꯟꯁꯦ ꯀꯕꯥꯗꯤ ꯅꯠꯇꯦ, ꯁꯥꯟꯅꯔꯤꯕ ꯐꯨꯠꯕꯣꯜꯅꯤ꯫ ꯃꯥꯁꯦ ꯈꯤꯇꯪ ꯆꯥꯎꯋꯦ ꯕꯕꯥ꯫ ꯍꯦꯔꯣꯗꯤ ꯉꯁꯥꯏꯗꯒꯤ ꯐꯨꯠꯕꯣꯜ ꯌꯥꯎꯕ ꯃꯥꯜꯂꯦ, ꯎꯔꯨꯗ꯭ꯔꯦ ꯑꯩꯗꯤ, ꯉꯥꯛꯄꯤꯒꯅꯤ꯫ ꯕꯣꯜꯁꯨ ꯄꯥꯏꯗꯕ, ꯎꯁꯨ ꯎꯗꯕ꯫ ꯎꯔꯕ? ꯔꯣꯕꯤꯟꯁꯟ ꯍꯥꯏꯕ ꯅꯨꯄꯥꯁꯤ ꯍꯦꯗꯤꯡ ꯀꯥꯎꯀꯤꯡ ꯑꯗꯨꯛꯀꯤ ꯃꯇꯤꯛ ꯀꯟꯕ ꯅꯨꯄꯥꯅꯤ꯫ ꯃꯅꯤꯡꯗ ꯈꯤꯇꯪ ꯍꯟꯊꯕꯤꯔꯛꯑꯣ, ꯆꯤꯟꯕꯤ꯫ ꯃꯃꯥꯡꯗ ꯌꯥꯔꯦ, ꯅꯪ ꯈꯪꯉꯦ꯫ ꯅꯪꯒꯤ ꯃꯍꯩ ꯈꯪꯉꯦ ꯑꯩꯅ꯫ ꯐꯖꯩ, ꯐꯖꯩ, ꯐꯖꯩ꯫ ꯐꯖꯩ, ꯐꯖꯩ꯫ ꯀꯩꯅꯣꯗ ꯅꯝꯕꯔ 8ꯅ, ꯅꯝꯕꯔ 6ꯇ ꯄꯤꯊꯣꯛꯑꯒ ꯄꯥꯁ ꯇꯧꯕꯤꯁꯟꯈꯤ꯫ ꯑꯗꯣ ꯆꯟꯗꯣꯔꯦ꯫ ꯐꯖꯩ, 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 ꯐꯖꯩ꯫ ꯑꯩꯈꯣꯏꯒꯤ ꯑꯥꯔꯖꯦꯟꯇꯤꯅꯥꯒꯤ ꯀꯤꯄꯔꯗꯨꯅꯦ ꯄꯨꯔꯛꯏꯁꯦ, ꯈꯔ ꯃꯨꯁꯟꯈꯤꯕꯩ ꯋꯥꯅꯤ꯫ ꯑꯥꯔꯖꯦꯟꯇꯤꯅꯥꯒꯤ ꯀꯤꯄꯔꯗꯨꯅꯦ ꯐꯥꯔꯤꯕꯁꯤ ꯈꯔ ꯃꯨꯁꯟꯈꯤꯕꯩ ꯋꯥꯅꯤ, ꯂꯝ ꯖꯔꯅꯤ ꯂꯥꯛꯄꯗ꯫ ꯑꯩꯈꯣꯏꯒꯤ ꯋꯦꯗꯔꯁꯦ ꯑꯗꯨꯛꯀꯤ ꯃꯇꯤꯛ ꯐꯠꯇꯕ ꯃꯔꯝ ꯑꯃ ꯑꯣꯏꯔꯒ ꯃꯨꯁꯟꯈꯤꯕꯅꯤ꯫ ꯑꯗꯨꯕꯨ ꯅꯝꯕꯔ 17, ꯅꯝꯕꯔ 17ꯁꯤꯅ ꯀꯅꯥꯅꯣ ꯍꯥꯏ ꯀꯥꯟꯗ ꯉꯁꯤꯗꯤ ꯁꯛ ꯇꯥꯛꯑꯒꯦ꯫ ꯀꯩꯅꯣ? ꯆꯤꯟꯕꯤꯗꯗꯤ ꯌꯥꯔꯤꯉꯩ ꯐꯣꯟ ꯄꯤꯕꯤꯒꯅꯨ, ꯑꯩꯈꯣꯏꯅ ꯍꯥꯏꯖꯔꯤ ꯇꯧꯔꯝꯅꯤ, ꯃꯥꯅ ꯆꯦꯜꯂꯤꯁꯦ ꯀꯔꯤꯝ ꯀꯥꯟꯅꯕ ꯅꯠꯇꯦ꯫ ꯋꯥꯏꯅ ꯊꯣꯛꯂꯛꯄꯅꯤ ꯁꯤꯅ꯫ ꯁꯦꯁꯟ ꯀꯌꯥꯅꯣ ꯍꯥꯏꯕꯗ꯫ ꯅꯥꯎꯕꯤ, ꯅꯥꯎꯕꯤ ꯐꯖꯩ, ꯅꯥꯎꯕꯤ꯫ ꯅꯥꯎꯕꯤ꯫ ꯅꯝꯕꯔ ꯕꯣꯜ꯫ ꯅꯝꯕꯔ 12ꯅ ꯑꯃꯨꯛ, ꯅꯝꯕꯔ 12ꯅ ꯀꯦꯔꯤ ꯇꯧꯏ, ꯀꯦꯔꯤ ꯇꯧꯏ, ꯀꯦꯔꯤ ꯇꯧꯏ꯫ ꯅꯩꯔꯨꯕꯣꯔꯤꯅꯦ꯫ ꯆꯟꯕ ꯌꯥꯔꯃꯤꯅ ꯃꯊꯪꯗ ꯉꯥꯏꯔꯁꯦ꯫ ꯐꯖꯩꯕ꯫ ꯑꯩꯅ ꯍꯥꯏꯗꯣ, ꯑꯩꯈꯣꯏꯒꯤ ꯉꯁꯥꯏ ꯑꯉꯧꯕ ꯑꯍꯥꯟꯕ ꯆꯪꯈꯤꯕ ꯅꯨꯄꯥ ꯔꯣꯕꯤꯟꯁꯟ ꯍꯥꯏꯕ ꯅꯨꯄꯥꯁꯤ ꯑꯩꯈꯣꯏꯒꯤ ꯕꯦꯛꯇ ꯑꯗꯨꯛꯀꯤ ꯃꯇꯤꯛ ꯂꯤꯡꯕ ꯑꯩꯈꯣꯏꯒꯤ ꯀꯩꯅꯣꯅꯤ꯫ ꯍꯧꯖꯤꯛꯀꯤ ꯇꯦꯛ ꯃꯥꯟꯗ꯭ꯔꯣ? ꯅ ꯍꯧꯖꯤꯛꯀꯤ ꯈꯨꯊꯥꯗꯣ꯫ ꯁ꯭ꯋꯥꯏꯗ ꯑꯔꯣꯏꯕꯗ ꯀꯥꯎꯔꯦ, ꯑꯗꯨꯒ ꯑꯗꯨꯝ ꯂꯦꯞꯄꯅꯤ꯫ ꯅꯨꯄꯤꯅ ꯆꯦꯟꯕ ꯉꯝꯗ꯭ꯔꯒ ꯅꯥꯎꯕꯤꯗ ꯂꯥꯛꯆꯅꯤ꯫ ꯅꯨꯄꯤꯅ ꯂꯥꯁ ꯆꯥꯟꯁ ꯑꯃ ꯂꯩꯔꯦꯀꯣ꯫ ꯗꯥ ꯖꯣꯅꯤ ꯇꯤꯝꯃꯤꯁꯦ ꯂꯥꯁ ꯑꯣꯞꯁꯟꯅꯤ꯫ ꯁꯤꯗ ꯃꯥꯅ ꯕꯣꯜ ꯄꯥꯏꯕꯗ ꯁꯣꯏꯔꯒꯗꯤ ꯁꯤꯟꯗꯣꯛꯑꯣ꯫ ꯂꯥꯁꯁꯦ ꯁꯣꯏꯔꯒꯗꯤ, ꯂꯥꯁꯁꯦ ꯁꯣꯏꯔꯒꯗꯤ꯫ ꯆꯟꯈ꯭ꯔꯦ, ꯆꯟꯈ꯭ꯔꯦ꯫ ꯌꯨꯇ꯭ꯌꯨꯕꯔ ꯀꯥꯡꯕꯨꯒ ꯁꯪꯒꯥꯏ ꯌꯨꯝꯐꯝꯒꯤ ꯅꯤꯁꯨꯒ ꯁꯥꯟꯅꯕꯗ ꯌꯨꯇ꯭ꯌꯨꯕꯔꯅ ꯉꯝꯗꯧꯔꯦ꯫ ꯐꯖꯅ ꯅꯩꯁꯤꯜꯂꯤꯅꯦ꯫ ꯇꯤꯝ ꯃꯩ ꯂꯩꯗꯅ꯫ ꯁꯤꯟꯗꯣꯛꯄ ꯉꯝꯃꯔꯣꯏ꯫ ꯃꯌꯥꯝ ꯍꯧꯖꯤꯛ ꯇꯤꯝꯕꯤꯒꯤ ꯋꯥꯈꯜꯗ ꯈꯜꯂꯤ, ꯃꯥꯁꯦ ꯒꯣꯜ ꯑꯃ ꯆꯟꯒꯦ, ꯋꯥꯈꯜꯗ ꯑꯗꯨ ꯊꯥꯗꯩ꯫ ꯅꯪꯅ ꯒꯣꯜ ꯆꯟꯒꯦ, ꯊꯥꯗꯣꯛꯑꯣ꯫ ꯅꯥꯎꯕꯤꯁꯨ ꯇꯤꯝꯕꯤꯅ ꯒꯣꯜ ꯆꯟꯒꯦ ꯍꯥꯏꯅ ꯁꯤꯡꯅꯕꯒꯤ ꯃꯑꯣꯡꯗꯅꯤ ꯍꯧꯖꯤꯛ ꯅꯥꯎꯕꯤꯅ ꯁꯥꯟꯅꯩ꯫ ꯀꯖꯤ ꯅꯥꯎꯕꯤꯗ ꯄꯤꯌꯣ, ꯅꯥꯎꯕꯤꯗ꯫ ꯀꯖꯤꯅ ꯍꯧꯖꯤꯛ ꯆꯠꯂꯣ, ꯃꯥꯟꯅꯔꯦ꯫ ꯍꯦ, ꯌꯨꯇ꯭ꯌꯨꯕꯔ ꯀꯥꯡꯕꯨꯁꯤ ꯌꯥꯏꯍꯦ꯫ ꯆꯨꯝꯃꯦ, ꯆꯨꯝꯃꯦ, ꯁꯤꯔꯣ, ꯁꯤꯔꯣ, ꯁꯤꯔꯣ꯫ ꯃꯤꯅꯤꯠ 45ꯒ ꯁꯦꯀꯦꯟ 5 ꯁꯥꯟꯅꯔꯕ ꯃꯇꯨꯡꯗ ꯕꯣꯜ ꯄꯥꯏꯕ ꯄꯤꯔꯣꯅꯦ꯫ ꯑꯅꯤꯔꯛ ꯄꯥꯏꯗꯣꯔꯦ꯫ ꯆꯦꯜꯂꯤ, ꯆꯦꯜꯂꯤ, ꯕꯦꯔꯣꯟ ꯆꯦꯜꯂꯤ, ꯕꯦꯔꯣꯟ ꯆꯦꯜꯂꯤ꯫ ꯇꯨ ꯄꯥꯏꯔꯦ꯫ ꯕꯦꯔꯣꯟ, ꯅꯪ ꯁꯣꯝꯗ ꯀꯩꯅꯣ ꯂꯥꯛꯑꯦ, ꯏꯁꯇꯥꯏꯜ ꯂꯥꯛꯑꯦ꯫ ꯃꯤꯅꯤꯠ 5 ꯃꯅꯨꯡꯗ ꯅꯪ ꯊꯣꯛꯂꯛꯇ꯭ꯔꯒꯗꯤ ꯁꯤꯗ ꯅꯪ ꯊꯣꯛꯂꯛꯑꯒ ꯌꯥꯔꯣꯏ꯫ ꯑꯦ, ꯀꯕꯥꯗꯤ, ꯀꯕꯥꯗꯤ, ꯀꯕꯥꯗꯤ꯫ ꯕꯦꯔꯣꯟ ꯋꯥꯔꯦ ꯍꯥꯏꯕ ꯀꯩꯅꯣꯝ ꯍꯥꯏ, ꯀꯅꯥꯝꯇ ꯁꯤꯟꯕꯤꯌꯣ꯫ ꯌꯥꯗꯦꯗ꯫ ꯕꯦꯔꯣꯟ, ꯊꯣꯛꯂꯛꯑꯣ, ꯆꯪꯉꯣ, ꯆꯪꯗꯣꯏ ꯅꯨꯄꯥ ꯆꯪꯉꯣ꯫ ꯑꯩꯈꯣꯏ ꯆꯪꯉꯤꯕ, ꯆꯪꯉꯤꯕꯁꯦ, ꯆꯪꯉꯤꯕ ꯅꯨꯄꯥꯁꯦ ꯑꯇꯩ ꯀꯅꯥꯝꯇ ꯅꯠꯇꯦ꯫ ꯒꯣꯀꯨꯜ ꯀꯣꯝꯊꯣꯛꯄ꯫ ꯃꯌꯥꯝ ꯃꯨꯟꯅ ꯌꯦꯡꯕꯤꯌꯨ, ꯒꯣꯀꯨꯜꯗ, ꯒꯣꯀꯨꯜ ꯀꯣꯝꯊꯣꯛꯄ꯫ ꯒꯣꯀꯨꯜ ꯀꯣꯝꯊꯣꯛꯄꯅꯤ, ꯃꯨꯟꯅ ꯌꯦꯡꯕꯤꯌꯨ, ꯑꯃꯨꯛꯇ ꯃꯨꯟꯅ ꯌꯦꯡꯕꯤꯌꯨ꯫ ꯑꯩꯈꯣꯏꯒꯤ ꯕꯤꯁꯀꯨꯠ ꯃꯦꯔꯤꯗꯣ ꯀꯨꯏꯅ ꯂꯧꯁꯤꯜꯂꯒꯗꯤ ꯕꯣꯜ ꯊꯣꯛꯂꯛꯄꯅꯤ꯫ ꯒꯣꯀꯨꯜꯗꯣ ꯀꯨꯏꯅ ꯂꯧꯁꯤꯜꯂꯒꯗꯤ ꯕꯣꯜ ꯊꯣꯛꯂꯛꯄ ꯒꯣꯀꯨꯜ꯫ ꯃꯁꯛ ꯑꯗꯨꯛꯀꯤ ꯃꯇꯤꯛ ꯐꯖꯔꯕ ꯏꯌꯥꯝꯕꯅꯤ꯫ ꯍꯦ, ꯑꯣ, ꯂꯩꯔꯦꯅꯦ꯫ ꯍꯦ, ꯀꯩꯅꯣ ꯇꯧ, ꯍꯦ꯫ ꯀꯩꯅꯣ ꯇꯧ, ꯍꯦ꯫ ꯌꯥꯏ, ꯌꯥꯏ, ꯍꯧꯖꯤꯛꯀꯤ ꯈꯨꯂꯥꯎꯗꯨꯅꯦ꯫ ꯌꯥꯏ꯫ ꯅꯪ ꯂꯥꯏꯌꯦꯡꯅꯕ ꯄꯩꯁꯥ ꯀꯌꯥ ꯄꯨꯔꯛꯑꯒꯦ, ꯇꯥꯃꯣꯕꯤ? ꯊꯥꯔꯦ, ꯊꯥꯔꯦ꯫ ꯆꯜꯍꯧꯗ꯭ꯔꯦ, ꯆꯜꯍꯧꯗ꯭ꯔꯦ꯫ ꯃꯅꯤꯡꯗ ꯀꯨꯝꯊꯈꯤꯕꯁꯤ ꯃꯣꯏ ꯃꯤꯍꯨꯟꯁꯦ ꯀꯩꯅꯣꯝ ꯏꯇꯧ ꯇꯧꯋꯤ, ꯃꯃꯥꯡꯗ ꯑꯗꯨꯝ ꯁꯥꯟꯅꯧ꯫ ꯒꯣꯜ ꯆꯟꯗ꯭ꯔꯒꯁꯨ ꯑꯗꯨꯝ ꯄꯨꯡꯀꯥꯎꯗ ꯀꯥꯎꯊꯣꯛꯈꯣ꯫ ꯀꯩꯅꯣ ꯇꯧꯔꯤꯗꯨꯕꯣ? ꯀꯗꯥꯏꯗ ꯃꯤꯉꯣꯟꯗ ꯄꯤꯅꯩꯗꯨꯕꯣ? ꯅꯝꯕꯔ 6, ꯅꯝꯕꯔ 6ꯅ ꯅꯝꯕꯔ 7ꯗ ꯄꯤ꯫ ꯅꯝꯕꯔ 7ꯅ ꯍꯧꯖꯤꯛ ꯀꯦꯔꯤ ꯇꯧꯁꯜꯂꯤ, ꯀꯦꯔꯤ꯫ ꯃꯥꯅ ꯀꯦꯔꯤ ꯇꯧꯔꯤꯁꯦ ꯃꯤ ꯆꯥꯏꯊꯣꯛꯍꯜꯂꯤꯅꯦ, ꯁꯦ ꯑꯩꯗꯤ ꯈꯪꯉꯤ꯫ ꯑꯃꯨꯛ ꯂꯣꯡ ꯁꯣꯠ ꯇꯧꯔ ꯃꯇꯨꯡꯗ ꯀꯤꯄꯔꯗ ꯐꯖꯔꯕ ꯁꯣꯠ ꯑꯃ꯫ ꯑꯩꯈꯣꯏꯒꯤ ꯀꯤꯄꯔꯁꯦ ꯑꯗꯨꯛꯀꯤ ꯃꯇꯤꯛ ꯐꯖꯩꯀꯣ, ꯀꯤꯄꯔ ꯑꯗꯨꯛꯀꯤ ꯃꯇꯤꯛ ꯐꯖꯅ ꯀꯤꯄꯔ ꯐꯥꯏ, ꯑꯗꯨꯛꯀꯤ ꯃꯇꯤꯛ ꯁꯥꯟꯅꯩ꯫ ꯑꯩꯈꯣꯏꯒꯤ ꯐꯖꯩ, ꯐꯖꯩ, ꯐꯖꯩ꯫ ꯐꯣꯟꯁꯦ ꯌꯥꯡꯃꯜꯂꯦ, ꯁꯤ ꯈꯤꯇꯪ ꯇꯞꯄꯣ꯫